ꯃꯌꯥꯝ ꯉꯁꯤꯒꯤꯁꯦ ꯃꯦꯟꯁ ꯔꯥꯁꯤꯒꯤ ꯌꯥꯝꯅ ꯁꯦꯝꯖꯔꯛꯀꯦ ꯑꯃꯃꯝꯇꯪ ꯑꯣꯏꯅ ꯔꯥꯁꯤꯁꯦ ꯁꯦꯝꯕꯅ ꯑꯗꯨꯅ ꯐꯗꯧꯕ ꯃꯥꯜꯂꯦꯀꯣ ꯄꯨꯂꯞ ꯁꯦꯝꯕꯗꯨꯗꯤ ꯚꯤꯗꯤꯑꯣꯗꯣ ꯁꯥꯡꯕꯅꯤꯅ ꯖꯔ ꯖꯔ ꯍꯦꯛꯇ ꯈꯪꯍꯧꯗꯦ ꯑꯗꯣ ꯑꯃꯃꯝꯇꯪ ꯑꯣꯏꯅ ꯁꯦꯝꯖꯔꯛꯀꯦ ꯑꯗꯨꯒ ꯃꯊꯪ ꯕ꯭ꯔꯤꯁꯞꯀꯤꯁꯨ ꯃꯤꯊꯨꯟꯒꯤꯁꯨ ꯑꯩ ꯇꯝ ꯊꯥꯒꯠꯆꯔꯛꯀꯦ ꯑꯊꯨꯕꯗ ꯖꯔ ꯖꯔ ꯁꯦꯝꯃ ꯑꯩ ꯊꯥꯒꯠꯂꯛꯀꯦ ꯑꯗꯣ ꯉꯁꯤꯒꯤꯁꯦ ꯃꯦꯟꯁ ꯔꯥꯁꯤꯒꯤ ꯌꯥꯝꯅ ꯁꯦꯝꯃꯛꯀꯦ ꯃꯦꯟꯁ ꯔꯥꯁꯤꯁꯦ 2026ꯗ ꯀꯔꯤ ꯊꯣꯛꯂꯛꯄ ꯌꯥꯏ ꯑꯗꯨꯒ ꯃꯥꯒꯤ ꯄꯔꯁꯣꯅꯦꯂꯤꯇꯤꯁꯦ ꯃꯥꯒꯤ ꯀ꯭ꯋꯥꯂꯤꯇꯤꯁꯦ ꯀꯩꯅꯣ ꯑꯗꯨ ꯑꯩ ꯍꯥꯏꯖꯔꯛꯀꯦꯀꯣ ꯑꯍꯥꯟꯕꯗ ꯃꯦꯟꯁ ꯔꯥꯁꯤꯒꯤ ꯏꯆꯤꯟ ꯏꯅꯥꯎꯒꯤ ꯆꯨꯝꯕ꯭ꯔꯥ ꯍꯥꯟꯅ ꯌꯦꯡꯕꯤꯌꯨꯀꯣ ꯅꯪꯒꯤ ꯅꯁꯥꯗ ꯅꯪꯒꯤ ꯄꯔꯁꯣꯅꯦꯂꯤꯇꯤ ꯅꯪꯒꯤ ꯀ꯭ꯋꯥꯂꯤꯇꯤꯗꯨ ꯑꯩ ꯍꯥꯏꯔꯛꯀꯦ ꯃꯥꯏꯊꯤꯒꯟꯕꯅ ꯍꯥꯏꯔꯛꯑꯒꯦ ꯈ꯭ꯋꯥꯏꯗꯒꯤ ꯃꯥꯏꯊꯤꯕ ꯄꯣꯠꯁꯦ ꯅꯪꯉꯣꯟꯗ ꯀꯦꯔꯤꯌꯔ ꯑꯃꯠꯇ ꯑꯗꯨꯗ ꯅꯠꯇꯦ ꯃꯥꯏꯊꯤꯕꯁꯦ ꯅꯨꯡꯁꯤꯅꯕꯗ ꯈ꯭ꯋꯥꯏꯗꯒꯤ ꯃꯥꯏꯊꯤꯀꯣ ꯅꯨꯡꯁꯤꯅꯕꯁꯤꯗꯗꯤ ꯅꯪ ꯑꯗꯨꯝ ꯃꯥꯏꯊꯤ ꯌꯥꯝꯅ ꯃꯥꯏꯊꯤ ꯃꯦꯟꯁ ꯔꯥꯁꯤꯒꯤ ꯑꯣꯏꯅ ꯑꯗꯨꯒ ꯅꯪꯒꯤ ꯐ꯭ꯔꯦꯟ ꯁꯥꯔꯀꯜ ꯌꯥꯝꯅ ꯌꯥꯝꯃꯤꯀꯣ ꯆꯨꯝꯕ꯭ꯔꯥ ꯌꯦꯡꯕꯤꯌꯨ ꯐ꯭ꯔꯦꯟ ꯁꯥꯔꯀꯜ ꯌꯥꯝꯅ ꯌꯥꯝꯃꯤ ꯑꯗꯨꯕꯨ ꯅꯪꯒꯤ ꯋꯥꯈꯜꯗꯗꯤ ꯅꯪꯒꯤ ꯂꯤꯃꯤꯠ ꯑꯃꯗꯤ ꯊꯝꯖꯩꯀꯣ ꯃꯌꯥꯝ ꯂꯩꯇꯥꯔꯒꯁꯨ ꯃꯣꯏ ꯑꯅꯤ ꯅꯠꯇ꯭ꯔꯒ ꯃꯣꯏ ꯑꯍꯨꯝꯁꯤꯅ ꯑꯩꯒꯤ ꯕꯦꯁ ꯐ꯭ꯔꯦꯟꯅꯤ ꯃꯉꯣꯟꯗ ꯑꯣꯏꯅ ꯄꯥꯎꯁꯦ ꯇꯝꯅꯤ ꯃꯤꯉꯣꯟꯗ ꯍꯥꯏꯗꯣꯛꯇ꯭ꯔꯒꯁꯨ ꯑꯗꯨꯃꯥꯏꯅ ꯋꯥꯈꯜꯗ ꯈꯟꯕ ꯌꯥꯎꯕꯤꯔꯒꯗꯤ ꯆꯨꯝꯃꯒꯗꯤ ꯑꯗꯨꯝ ꯆꯨꯝꯃꯦ ꯍꯥꯏꯕꯤꯔꯛꯑꯣꯀꯣ ꯑꯗꯨꯒ ꯊꯕꯛ ꯑꯃ ꯄꯤꯔꯛꯄ ꯃꯇꯝꯗ ꯌꯥꯝꯅ ꯊꯨꯅ ꯇꯧꯁꯜꯂꯦꯀꯣ ꯀꯩꯝꯇ ꯈꯟꯊꯗꯕꯤꯗ ꯇꯧ ꯍꯥꯏꯔꯒꯗꯤ ꯖꯔ ꯇꯧꯁꯟꯈꯤꯕ ꯑꯗꯨꯃꯥꯏꯅ ꯑꯣꯏ ꯑꯗꯨꯒ ꯔꯤꯛꯁꯇꯤ ꯌꯥꯝꯅ ꯂꯧꯒꯜꯂꯤꯀꯣ ꯅꯤꯌꯣꯝ ꯆꯨꯝꯅꯗꯤ ꯆꯠꯄ ꯍꯩꯅꯗꯦ ꯔꯤꯛꯁ ꯌꯥꯝꯅ ꯂꯧꯔꯒ ꯊꯕꯛ ꯇꯧꯏ ꯑꯗꯨꯒ ꯃꯤꯒꯤ ꯃꯇꯦꯡ ꯄꯥꯡꯕꯒꯤ ꯃꯇꯥꯡ ꯌꯧꯔꯛꯑꯒꯗꯤ ꯅꯪ ꯍꯥꯟꯅ ꯍꯦꯛꯇ ꯆꯣꯡꯊꯣꯛꯏꯀꯣ ꯃꯤ ꯑꯇꯩ ꯆꯣꯡꯊꯣꯛꯇ꯭ꯔꯁꯨ ꯅꯪ ꯍꯥꯟꯅ ꯍꯦꯛꯇ ꯆꯣꯡꯊꯣꯛꯏ ꯑꯗꯨꯒ ꯃꯤꯁꯨ ꯌꯥꯝꯅ ꯊꯥꯖꯒꯜꯂꯤꯀꯣ ꯃꯤꯁꯨ ꯌꯥꯝꯅ ꯊꯥꯖꯒꯜꯂꯤ ꯆꯨꯝꯕ꯭ꯔꯥ ꯌꯦꯡꯕꯤꯌꯨꯀꯣ ꯑꯗꯨꯒ ꯀꯃꯥꯏꯅ ꯂꯣꯏꯅꯒꯅꯤ ꯍꯥꯏꯔꯒꯗꯤ ꯅꯪꯉꯣꯟꯗ ꯆꯦꯂꯦꯟꯖ ꯇꯧꯔꯒ ꯃꯤꯅ ꯏꯒꯣꯗ ꯆꯦꯂꯦꯟꯖ ꯇꯧꯔꯛꯄꯗꯤ ꯑꯗꯨꯗꯤ ꯌꯥꯗꯦ ꯑꯗꯨꯒ ꯅꯪꯉꯣꯟꯗ ꯐꯖꯅ ꯅꯨꯡꯁꯤꯅ ꯐꯖꯅ ꯍꯥꯏꯔꯛ ꯇꯥꯔꯒꯗꯤ ꯅꯪ ꯍꯣꯏ ꯍꯥꯏꯀꯣ ꯌꯥꯏ ꯑꯗꯨꯒ ꯅꯪꯒꯤ ꯃꯥꯏꯊꯤꯕ ꯍꯥꯏꯔꯒꯗꯤ ꯁꯤꯗ ꯍꯥꯏꯔꯛꯏꯁꯦ ꯅꯪꯒꯤ ꯑꯁꯥꯎꯕꯁꯤꯗꯒꯤ ꯑꯁꯣꯏꯕ ꯂꯥꯛꯀꯅꯤꯅ ꯍꯥꯏꯀꯣ ꯑꯁꯥꯎꯕꯁꯤ ꯍꯦꯛꯇ ꯑꯁꯣꯏꯕ ꯅꯪꯅ ꯀꯩꯒꯨꯝꯕ ꯑꯃ ꯇꯧꯔ ꯃꯇꯝꯗ ꯁꯣꯏꯔꯛꯏꯕ ꯄꯣꯠꯇꯣ ꯅꯪꯒꯤ ꯁꯥꯎꯔꯒ ꯇꯧꯔꯨꯕꯅꯤ ꯈꯪꯗꯦ ꯁꯥꯎꯔꯒ ꯍꯥꯏꯔꯨꯕꯅꯤ ꯈꯪꯗꯦ ꯑꯗꯒꯤ ꯍꯦꯛꯇ ꯁꯣꯏꯔꯛꯄ ꯑꯣꯏꯔꯛꯑꯦꯀꯣ ꯑꯗꯨꯃ ꯆꯨꯝꯕ꯭ꯔꯥ ꯌꯦꯡꯕꯤꯌꯣ ꯑꯗꯨꯒ ꯀ꯭ꯋꯥꯂꯤꯇꯤꯒꯤ ꯁꯤꯗ ꯂꯩꯔꯦ ꯑꯗꯨꯒ ꯅꯪꯒꯤ ꯀꯂꯔꯁꯦ ꯑꯩ ꯍꯥꯏꯔꯛꯀꯦ ꯀꯂꯔꯁꯦ ꯌꯦꯂꯣꯒ ꯑꯣꯔꯦꯟꯖꯀ ꯔꯦꯗꯀ ꯑꯣꯏꯀꯣ ꯑꯗꯨꯒ 2026ꯁꯤꯗ ꯀꯔꯤ ꯊꯣꯛꯂꯛꯀꯅꯤ ꯍꯥꯏꯕꯗꯣ ꯑꯗꯨꯝ ꯍꯥꯏꯖꯔꯛꯀꯦ ꯑꯗꯣ ꯁꯤ ꯍꯥꯏꯗ꯭ꯔꯤꯉꯩ ꯃꯃꯥꯡꯗ ꯑꯩꯅ ꯃꯃꯥꯡ ꯔꯥꯁꯤꯐꯣꯜ ꯌꯦꯡꯕꯗꯁꯨ ꯃꯦꯟꯁ ꯔꯥꯁꯤꯒꯤ ꯑꯣꯏꯅ ꯄꯨꯂꯞꯀꯤ ꯍꯥꯏꯖꯈꯤꯕꯗ ꯍꯟꯗꯛꯀꯤꯁꯦ ꯆꯥꯟꯁ ꯑꯃ ꯄꯤꯔꯛꯄꯅꯦ ꯍꯥꯏꯅ ꯑꯩꯅ ꯃꯃꯥꯡꯗꯁꯨ ꯍꯥꯏꯖꯈꯤꯕꯅꯤ 2026ꯁꯦ ꯑꯁꯦꯡꯕꯁꯨ ꯆꯨꯝꯃꯤ ꯆꯥꯟꯁ ꯑꯃ ꯄꯤꯔꯛꯄꯅꯤ ꯆꯍꯤ 6ꯀꯤ ꯃꯇꯨꯡꯗ ꯄꯤꯔꯛꯄ ꯆꯥꯟꯁꯅꯦꯀꯣ ꯑꯗꯨꯗꯨꯅ ꯌꯥꯔꯤꯈꯩ ꯑꯣꯄꯣꯔꯆꯨꯅꯤꯇꯤ ꯂꯥꯛꯀꯅꯤ ꯁꯨꯡꯁꯣꯏ ꯁꯣꯏꯗꯅ ꯑꯣꯄꯣꯔꯆꯨꯅꯤꯇꯤ ꯂꯧꯕꯤꯍꯧꯀꯣ ꯑꯗꯨꯒ ꯁꯅꯤꯅꯁꯨ ꯑꯗꯨꯝ ꯍꯟꯗꯛ ꯆꯍꯤ ꯁꯅꯤꯅꯁꯨ ꯌꯦꯡꯖꯟꯕꯅꯤꯀꯣ ꯑꯗꯣ ꯌꯦꯡꯖꯟ ꯇꯥꯔꯒ ꯑꯩ ꯃꯃꯥꯡꯗ ꯍꯥꯏꯖꯈꯤꯕ ꯁꯅꯤꯅ ꯌꯦꯡꯉꯛꯏ ꯄꯣꯠꯇꯣ ꯑꯇꯩꯒꯤ ꯅꯠꯇꯦ ꯅꯪꯉꯣꯟꯗ ꯑꯣꯄꯣꯔꯆꯨꯅꯤꯇꯤ ꯄꯤꯔꯛꯑꯅꯤ ꯅꯪꯅ ꯗꯤꯁꯤꯄ꯭ꯂꯤꯟ ꯅꯥꯏꯅ ꯆꯠꯇꯕꯗꯤ ꯁꯨꯡꯌꯥ ꯌꯥꯔꯣꯏꯀꯣ ꯁꯣꯔꯠꯀꯠꯇ ꯆꯠꯄꯗꯤ ꯁꯨꯡꯌꯥ ꯌꯥꯔꯣꯏ ꯃꯦꯟꯁ ꯔꯥꯁꯤꯒꯤ ꯑꯣꯏꯅ ꯁꯣꯔꯠꯀꯠꯇꯤ ꯁꯨꯡꯇꯧ ꯇꯧꯕꯤꯒꯅꯨ ꯅꯤꯌꯣꯝ ꯆꯨꯝꯅ ꯆꯠꯂꯒ ꯄꯩꯁా ꯑꯗꯨꯝ ꯇꯥꯟꯕꯤꯌꯨꯀꯣ ꯀꯝꯄꯜꯁꯔꯤ ꯄꯩꯁꯥꯁꯨ ꯑꯗꯨꯝ ꯄꯥꯏꯅꯤ ꯄꯩꯁꯥꯒꯤ ꯈꯤꯇꯪ ꯑꯋꯥꯕꯗꯤ ꯂꯩꯅꯤ ꯍꯥꯏ ꯑꯗꯨꯕꯨ ꯌꯥꯝ ꯀꯥ ꯍꯦꯟꯅꯗꯤ ꯋꯥꯔꯣꯏꯗꯤ ꯍꯥꯏꯀꯣ ꯃꯔꯝꯗꯤ ꯅꯪꯉꯣꯟꯗ ꯍꯟꯗꯛ ꯆꯍꯤꯁꯤꯗ ꯆꯦꯟꯖ ꯑꯃ ꯇꯧꯔꯣꯅ ꯄꯤꯔꯛꯄꯅꯦꯕꯀꯣ ꯑꯗꯨꯅ ꯆꯦꯟꯖ ꯇꯧꯕꯤꯍꯧꯔꯣ ꯑꯗꯨꯒ 2026ꯗ ꯀꯔꯤ ꯊꯣꯛꯂꯛꯄ ꯌꯥꯏ ꯍꯥꯏꯔꯒꯗꯤ ꯇ꯭ꯔꯦꯕꯦꯜ ꯑꯃꯗꯤ ꯑꯗꯨꯝ ꯊꯣꯛꯑꯒ ꯂꯩꯔꯦꯀꯣ ꯇ꯭ꯔꯦꯕꯦꯜꯁꯦ ꯑꯗꯨꯝ ꯑꯌꯦꯡꯕ ꯈꯨꯗꯤꯡꯒꯤ ꯇ꯭ꯔꯦꯕꯦꯜ ꯑꯗꯨꯝ ꯍꯥꯏꯔꯦ ꯑꯗꯨꯅ ꯇ꯭ꯔꯦꯕꯦꯜꯁꯤꯗꯤ ꯀꯝꯄꯜꯁꯔꯤ ꯇꯧꯗꯧꯕ ꯃꯥꯜꯂꯦ ꯁꯣꯏꯗꯅ ꯑꯗꯨꯕꯨ ꯃꯇꯝ ꯄꯤꯔꯛꯏꯁꯦ 25 ꯖꯨꯂꯥꯏꯒꯤ ꯃꯇꯨꯡꯗ ꯍꯥꯏꯀꯣ 25 ꯖꯨꯂꯥꯏ ꯃꯇꯨꯡꯗ ꯃꯃꯥꯡꯗꯩ ꯅꯪꯅ ꯇ꯭ꯔꯦꯅꯤꯡ ꯑꯃ ꯌꯥꯎꯕꯅꯤ ꯈꯪꯗꯦ ꯑꯦꯛꯖꯥꯝ ꯊꯥꯔꯛꯄꯅꯤ ꯈꯪꯗꯦ ꯑꯗꯨ ꯃꯥꯏ ꯄꯥꯛꯑꯒ ꯑꯣꯏꯔꯝꯕꯁꯨ ꯌꯥꯏꯀꯣ 25 ꯖꯨꯂꯥꯏ ꯃꯇꯨꯡꯗ ꯅꯪꯉꯣꯟꯗ ꯑꯣꯄꯣꯔꯆꯨꯅꯤꯇꯤ ꯃꯄꯥꯟ ꯂꯝ ꯆꯠꯄ ꯌꯥꯏ नत्रगा थबक खनबगी अदुमाइन चप्पा याइको अदुम ट्रेवल तौगदव माले नत्रगासु कोइबो अरसु लॉन्ग ड्राइव हाइदि मणिपुरगी वांगबदा हाइतारे अदुमाइन तौगदव माले अदुगा सिजे तौदबिदा अतोपा अमना हायो हारगना इलेक्ट्रॉनिक की पोट कुंबा लेरगा एक्स्ट्रा इनकम तानबा सिमसु हाइबिरेको अदुगा सेकेंड जून की मतुंगदा बाबा होय नते इमाना हाइतारे मेंसा सिगोइना इमाना नंगोंदा वाखल चरांग नरंबा लेरंबोय मरमदि नंगना तौरिजि कइनोनि माइसिबु ओइदेरा चुमदेरा तौरंबा वाखल चरांग नरंबा मयामदो नंगी मतंगदा सेकेंड जून दैदि कोअनि नायको सिजिमा थौदोक अनिजिम लेरे थौदोक अनिजिम थोपा यारे अदुगा जनवरी फेब्रुवारी मार्च अप्रैल सिबो मनुंदा एक्स्ट्रा इनकम तानबा याइको अदो हजिसु दुम एक्स्ट्रा इनकम अतोपा मवांग चही तौदो जनवरी हुजि फेब्रुवारी हौजलेनको जनवरी सिदा एक्स्ट्रा इनकम तौबीबा इचिनाउगे दुम कमेंट पिबिरमुको चुम्मे खोलेना आई दुम चुम्मगदी आइजु सोम नाकंदसु दुम हाइदि मथंग मथंग मु सेमजरकदे आई येंगबो खुयेंग दुम येंगजरकदोइनेबको अदुगा जनवरी फेब्रुवारी मार्च अप्रैल सिबो मनुंग सिदा एक्स्ट्रा इनकम लांगनबा सोइ सिनबा याइ हाइ थबक अमा तौरक तौना अतोपा तौबको अदुमाइना अदुगा 2026 सिदा सूर्य नुमितसिना मेंस राशिकी ओइना गुरु ओइरेको अदुदुना स्टडी अमा याम फरनी लाइक लाइसुगी मतंगदा मा अदुगा यारगदी जॉब कुंबा तानिबिबा लेरगसु तानबियो कसु काइदि मरमनि गवर्नमेंट की एग्जाम कुंबा थाबा खोपा अदु माइ पाकपा याबै चांस वांगना लेको हाइदि लकचे नवंदा पीबा ओइबनिनको सिमा लेरे मेंस राशिगी अदुगा मेंस राशिगी ओइना हुजि हुजिकता अमा हाइजर के चुमब्रेम बियो को वाजे ngang थोखरगा
ꯀꯣꯟꯅ ꯅꯨꯡꯉꯥꯏꯔꯛꯇꯕꯒꯨꯝꯕ ꯑꯗꯩꯗꯤ ꯁꯣꯏꯔꯛꯑꯀꯥꯟꯗ ꯀꯩꯗꯧꯕꯩ ꯍꯥꯏꯔꯝꯃꯤꯅꯣꯒꯨꯝꯕ ꯑꯗꯨꯃꯥꯏꯅ ꯈꯜꯂꯛꯄ ꯌꯥꯎꯕꯤꯕ꯭ꯔꯥ ꯌꯦꯡꯕꯤꯌꯨꯀꯣ ꯑꯗꯣ ꯃꯦꯟ ꯆꯥꯔꯠꯁꯤꯒꯤ ꯑꯣꯏꯅ ꯁꯤꯗ ꯂꯣꯏꯁꯤꯟꯖꯔꯒꯦ ꯑꯗꯨꯒ ꯃꯊꯪꯒꯤꯗ ꯑꯩ ꯀꯩꯀꯩ ꯑꯇꯣꯞꯄꯒꯤ ꯑꯃꯨꯛ ꯕꯤꯁꯞꯀꯤꯁꯨ ꯑꯗꯒꯤꯗꯤ ꯑꯃꯒꯤꯁꯨ ꯑꯩ ꯑꯗꯨꯝ ꯊꯥꯒꯠꯆꯔꯛꯀꯦ ꯒ꯭ꯔꯍꯒꯤꯁꯨ ꯑꯗꯨꯝ ꯊꯥꯒꯠꯆꯔꯛꯀꯦ ꯖꯨꯄꯤꯇꯔꯁꯨ ꯒ꯭ꯔꯍꯒꯤꯗꯣ ꯑꯩ ꯑꯗꯨꯝ ꯊꯥꯒꯠꯆꯔꯛꯀꯦꯀꯣ ꯃꯦꯟ ꯆꯥꯔꯠꯁꯤꯒꯤꯁꯨ ꯆꯨꯝꯕ꯭ꯔꯥ ꯌꯦꯡꯕꯤꯔꯣ ꯀꯩꯒꯨꯝꯕ ꯑꯍꯥꯟꯕꯩ ꯀ꯭ꯋꯥꯂꯤꯇꯤ ꯆꯨꯝ ꯇꯥꯔꯒꯗꯤ ꯁꯤ ꯄꯣꯠꯁꯤ ꯆꯨꯝꯃꯛꯄ ꯌꯥꯏꯀꯣ ꯑꯗꯨꯒ ꯆꯨꯝꯃꯒꯗꯤ ꯆꯨꯝꯃꯦ ꯑꯗꯨꯝ ꯀꯃꯦꯟꯗ ꯑꯗꯨꯝ ꯄꯤꯕꯤꯔꯝꯃꯨꯀꯣ ꯃꯦꯝ